ꯇꯥꯔꯖꯟ ꯍꯥꯏꯔꯤꯕ ꯐꯤꯂꯝ ꯑꯁꯤ ꯑꯩꯈꯣꯏꯅ ꯌꯦꯡꯕ ꯀꯥꯟꯗ ꯌꯥꯝꯅ ꯅꯨꯡꯉꯥꯏꯕ ꯐꯤꯂꯝ ꯑꯃ ꯑꯗꯨꯃꯛ ꯑꯣꯏꯈꯤ꯫ ꯑꯩꯈꯣꯏꯒꯤ ꯋꯥꯈꯜꯗ ꯑꯉꯛꯄ ꯐꯥꯎꯏ꯫ ꯑꯗꯨꯕꯨ ꯉꯁꯤꯒꯤ ꯇꯥꯔꯖꯟ ꯑꯁꯤꯗꯤ ꯑꯁꯦꯡꯕ ꯄꯨꯟꯁꯤꯒꯤ ꯇꯥꯔꯖꯟꯅꯤ꯫ ꯍꯣ ꯚꯥꯟ ꯂꯥꯡ ꯍꯥꯏꯔꯤꯕ ꯅꯨꯄꯥ ꯑꯁꯤ ꯃꯇꯝ ꯁꯥꯡꯅ ꯚꯤꯌꯦꯠꯅꯥꯃꯤꯁꯀꯤ ꯖꯪꯒꯜꯗ ꯆꯍꯤ 40 ꯍꯦꯟꯅ ꯂꯩꯔꯨꯔꯕ ꯅꯤꯄꯥꯅꯤ꯫ ꯃꯍꯥꯛ 1972ꯒꯤ ꯚꯤꯌꯦꯠꯅꯥꯝꯒꯤ ꯋꯥꯔꯗ ꯌꯨꯅꯥꯏꯇꯦꯗ ꯁ꯭ꯇꯦꯠꯁꯅ ꯕꯣꯝ ꯊꯥꯗꯔꯛꯄꯗꯒꯤ ꯃꯍꯥꯛꯀꯤ ꯏꯃꯨꯡ ꯇꯪꯈꯥꯏ ꯑꯃ ꯁꯤꯈꯤꯕꯗꯒꯤ ꯃꯍꯥꯛꯀꯤ ꯃꯄꯥꯕꯨꯡ ꯚꯥꯟ ꯊꯥꯡꯒ ꯂꯣꯏꯅꯅ ꯖꯪꯒꯜꯗ ꯆꯦꯟꯈꯤꯕꯅꯤ꯫ ꯎꯒꯤ ꯃꯀꯨꯅ ꯁꯥꯕ ꯐꯤꯖꯣꯜ ꯁꯦꯠꯇꯨꯅ ꯖꯪꯒꯜꯗ ꯐꯪꯕ ꯃꯅꯥ ꯃꯁꯤꯡ ꯑꯃꯁꯨꯡ ꯁꯥ ꯇꯤꯟ ꯀꯥꯡ ꯀꯌꯥ ꯆꯥꯗꯨꯅ ꯂꯩꯕꯥꯛꯇꯒꯤ ꯃꯤꯇꯔ 5 ꯋꯥꯡꯅ ꯁꯥꯕ ꯌꯨꯝ ꯑꯃꯗ ꯆꯍꯤ 40 ꯍꯦꯟꯅ ꯍꯤꯡꯈꯤ꯫ ꯄꯤꯁꯛ ꯄꯤꯛꯂꯤꯉꯩꯗꯒꯤ ꯎꯃꯪꯗꯨꯗ ꯆꯪꯈꯤꯕꯅ ꯃꯔꯝ ꯑꯣꯏꯗꯨꯅ ꯇꯥꯏꯕꯪ ꯃꯤꯒꯤ ꯂꯣꯟꯆꯠ ꯈꯪꯗꯅ ꯃꯄꯥꯅ ꯇꯥꯛꯄ ꯒ꯭ꯌꯥꯟ ꯕꯨꯙꯤ ꯂꯧꯁꯤꯡ ꯈꯔꯒ ꯂꯣꯏꯅꯅ ꯑꯉꯥꯡ ꯃꯆꯥ ꯑꯃꯒꯨꯝ ꯂꯩꯔꯛꯈꯤꯕꯅꯤ꯫ ꯃꯈꯣꯏ ꯈꯨꯡꯒꯪꯒꯤ ꯃꯤ ꯈꯔꯅ ꯁꯤꯡ ꯆꯟꯕ ꯆꯠꯄꯗ ꯊꯦꯡꯅꯔꯛꯈꯤꯕꯅꯤ꯫ ꯃꯄꯥꯒꯤ ꯍꯛꯆꯥꯡꯗꯨꯅ ꯁꯣꯟꯖꯤꯜꯂꯛꯄꯗꯒꯤ ꯃꯈꯣꯏꯕꯨ ꯊꯦꯝꯗꯨꯅ ꯄꯨꯊꯣꯔꯛꯄ ꯌꯥꯈꯤꯕꯅꯤ꯫ ꯗꯣꯛꯇꯔꯗ ꯆꯠꯇꯨꯅ ꯂꯥꯌꯦꯡꯂꯕ ꯃꯇꯨꯡꯗ ꯃꯈꯣꯏ ꯑꯅꯤꯁꯤ ꯍꯧꯖꯤꯛꯀꯤ ꯃꯇꯝꯒꯤ ꯁꯪꯁꯥꯔꯁꯤꯗ ꯑꯃꯨꯛ ꯂꯩꯕ ꯐꯪꯖꯈꯤ꯫ ꯃꯍꯥꯛꯀꯤ ꯃꯄꯥꯕꯨꯡꯗꯤ ꯈꯨꯡꯒꯪꯒꯤ ꯃꯤꯁꯤꯡꯒ ꯂꯣꯟ ꯐꯥꯎꯅꯩ, ꯑꯗꯨꯕꯨ ꯍꯣ ꯚꯥꯟ ꯂꯥꯡꯗꯤ ꯋꯥꯍꯩ ꯈꯔꯗꯒꯤ ꯍꯦꯟꯅ ꯈꯪꯂꯝꯗꯦ꯫ ꯅꯨꯄꯤ ꯍꯥꯏꯕ ꯖꯦꯟꯗꯔ ꯑꯃꯁꯨ ꯂꯩꯔꯤ ꯍꯥꯏꯕꯁꯤ ꯃꯍꯥꯛꯅ ꯈꯪꯖꯕ ꯅꯠꯇꯦ꯫ ꯂꯥꯏꯔꯕ ꯃꯄꯥꯕꯨꯡꯗꯤ ꯍꯧꯖꯤꯛ ꯐꯥꯎꯕ ꯚꯤꯌꯦꯠꯅꯥꯝꯒꯤ ꯋꯥꯔ ꯇꯧꯔꯤ ꯍꯥꯏꯅ ꯈꯟꯖꯔꯤ ꯄꯣꯠꯅꯤ꯫ ꯃꯄꯨꯟꯁꯤꯗ ꯃꯤ ꯃꯉꯥ ꯊꯥꯞꯅ ꯌꯦꯡꯕꯗ ꯎꯈꯤ, ꯑꯗꯨꯕꯨ ꯃꯍꯥꯛꯇꯤ ꯀꯤꯃꯟꯗꯅ ꯆꯦꯟꯗꯨꯅ ꯂꯣꯠꯈꯤ꯫ ꯃꯄꯨꯟꯁꯤꯒꯤ ꯂꯝꯕꯤ ꯁꯣꯔꯣꯛ ꯑꯃꯠꯇꯁꯨ ꯎꯖꯔꯛꯇ꯭ꯔꯤ ꯍꯥꯏꯅ ꯃꯍꯥꯛꯅ ꯐꯣꯡꯗꯣꯛꯈꯤ꯫ ꯃꯍꯥꯛꯅ ꯃꯤꯔꯛꯇ ꯂꯥꯛꯄꯗ ꯃꯍꯥꯛꯅ ꯈ꯭ꯋꯥꯏꯗꯒꯤ ꯄꯥꯝꯖꯈꯤꯕ ꯀꯥꯔ ꯇꯣꯡꯕꯗ ꯐꯥꯎꯈꯤꯕ ꯐꯤꯂꯤꯡꯗꯨꯅꯤ꯫ ꯈꯨꯡꯒꯪꯗ ꯁꯥꯁꯤꯡꯒ ꯃꯤꯒ ꯃꯔꯨꯞ ꯑꯣꯏꯅ ꯂꯩꯔꯝꯕꯗꯨꯗ ꯃꯍꯥꯛꯅ ꯄꯨꯡꯉꯛ ꯉꯛꯈꯤ꯫ ꯑꯗꯨꯝ ꯑꯣꯏꯅꯃꯛ, ꯃꯤꯔꯛ ꯇꯤꯟꯕꯁꯤ ꯃꯍꯥꯛꯅ ꯌꯥꯝꯅ ꯂꯥꯡꯏ ꯍꯥꯏꯅ ꯐꯣꯡꯗꯣꯛꯈꯤ, ꯑꯗꯨꯒ ꯅꯨꯃꯤꯗꯥꯡꯗ ꯃꯩ ꯉꯥꯟꯕꯁꯤꯗꯤ ꯇꯁꯦꯡꯅ ꯄꯥꯝꯖꯈꯤ꯫ ꯊꯥ ꯍꯥꯏꯔꯤꯕ ꯑꯇꯤꯌꯥꯗ ꯉꯥꯜꯂꯤꯕꯁꯤꯒꯤ ꯃꯇꯥꯡꯗ ꯍꯪꯕ ꯀꯥꯟꯗ, ꯃꯍꯥꯛꯅ ꯃꯁꯤ ꯃꯤꯑꯣꯏꯕꯅ ꯑꯇꯤꯌꯥ ꯃꯇꯣꯟꯗ ꯊꯧꯔꯤ ꯑꯁꯥꯡꯕ ꯑꯃꯅ ꯌꯥꯟꯗꯨꯅ ꯊꯝꯂꯤꯕꯅꯤ ꯍꯥꯏꯅ ꯈꯨꯝꯈꯤ꯫ ꯂꯥꯏꯕꯛ ꯊꯤꯕ ꯅꯨꯡꯉꯥꯏꯇꯕ ꯄꯥꯎ ꯑꯃꯗꯤ ꯍꯣ ꯚꯥꯟ ꯂꯥꯡ ꯆꯍꯤ 52 ꯁꯨꯕꯇ ꯉꯥꯏꯔꯤꯉꯩꯗ ꯂꯤꯚꯔ ꯀꯦꯟꯁꯔ ꯅꯥꯗꯨꯅ ꯖꯪꯒꯜꯗꯒꯤ ꯊꯣꯛꯂꯛꯄ ꯆꯍꯤ 8ꯗ ꯉꯥꯏꯔꯤꯉꯩꯗ ꯍꯟꯗꯛꯇ ꯂꯩꯈꯤꯗ꯭ꯔꯦ꯫ ꯃꯍꯥꯛꯀꯤ ꯃꯔꯨꯞ ꯑꯃꯁꯨꯡ ꯃꯍꯥꯛꯄꯨ ꯇꯣꯏꯅ ꯎꯕ ꯃꯤꯁꯤꯡꯅ ꯍꯥꯏꯅꯕꯗ, ꯃꯍꯥꯛ ꯑꯩꯈꯣꯏꯒꯤ ꯃꯣꯗꯔꯟ ꯁꯣꯁꯥꯏꯇꯤꯒꯤ ꯁ꯭ꯇ꯭ꯔꯦꯁ ꯑꯃꯁꯨꯡ ꯄꯣꯔ ꯗꯥꯏꯠꯅ ꯃꯔꯝ ꯑꯣꯏꯔꯒ ꯑꯁꯤꯕꯒꯤ ꯂꯝꯕꯤ ꯊꯨꯅ ꯇꯥꯟꯈꯤꯕꯅꯤ ꯍꯥꯏꯅꯩ꯫ ꯅꯨꯡꯉꯥꯏ ꯌꯥꯏꯐꯅ ꯃꯄꯨ ꯃꯥꯒꯤ ꯃꯅꯥꯛꯇ ꯂꯩꯕ ꯑꯣꯏꯔꯁꯅꯨ꯫ ꯑꯉꯛꯄ ꯋꯥꯔꯤ ꯑꯁꯤꯕꯨ ꯇꯥꯕꯤꯔꯤꯕ ꯏꯆꯤꯟ ꯏꯅꯥꯎꯁꯤꯡꯕꯨ ꯍꯥꯏꯅꯉꯥꯏ ꯂꯩꯇꯅ ꯊꯥꯒꯠꯆꯔꯤ꯫ ꯃꯇꯨꯡꯗ ꯑꯁꯤꯒꯨꯝꯕ ꯅꯨꯡꯉꯥꯏꯕ ꯋꯥꯔꯤ ꯀꯌꯥ ꯄꯨꯊꯣꯛꯆꯔꯛꯀꯦ꯫ ꯁꯕꯁꯀ꯭ꯔꯥꯏꯕ ꯇꯧꯕ, ꯂꯥꯏꯛ ꯇꯧꯕ ꯑꯃꯁꯨꯡ ꯁꯦꯌꯔ ꯇꯧꯕꯤꯕ ꯀꯥꯎꯕꯤꯒꯅꯨ꯫ Thanks for watching.